ꯑꯗꯩꯕꯣ ꯃꯤ ꯑꯃꯅ ꯑꯣꯏꯅꯤꯡꯉꯤ ꯍꯥꯏꯅ ꯍꯦꯛꯇ ꯑꯣꯏꯕ ꯉꯝꯕ ꯅꯠꯇꯦ ꯑꯗꯒꯤ ꯃꯣꯏꯒꯤ ꯄꯨꯟꯁꯤ ꯃꯍꯤꯡꯁꯦ ꯑꯔꯥꯏꯕ ꯑꯃꯁꯨ ꯅꯠꯇꯦꯅꯦ ꯑꯩꯗꯤ ꯑꯗꯨꯅꯕꯨ ꯍꯦꯟꯅ ꯄꯥꯝꯖꯩꯗ ꯍꯩ ꯅꯨꯄꯤ ꯑꯃ ꯌꯦꯡꯅꯔꯅ ꯑꯃꯝꯂꯣꯛꯇ ꯀꯨꯝꯂꯨꯔꯦ ꯀꯥꯏꯅ ꯂꯥꯏ ꯐꯠꯇꯕ ꯐꯥꯕ ꯑꯣꯏꯅꯤꯡꯉꯤ ꯀꯥꯏꯅ ꯃꯪꯂꯤꯔꯣ ꯀꯥꯟꯅꯔꯣꯏ ꯅꯪꯒꯤꯗꯨꯗꯤꯅꯦ ꯃꯣꯏꯅ ꯊꯦꯡꯅꯔꯤꯕ ꯃꯌꯥꯝꯁꯤꯗꯗꯤ ꯀꯩꯁꯨ ꯂꯩꯕ ꯅꯠꯇꯦꯀꯣ ꯑꯍꯦꯟꯕ ꯉꯥꯛꯇꯅꯤ ꯀꯥꯟꯅꯗꯕꯗꯅ ꯄꯨꯟꯁꯤꯗꯣ ꯅꯥꯝꯃ ꯀꯥꯎꯔꯒ ꯍꯤꯡꯅꯤ ꯈꯪꯗ꯭ꯔꯤ ꯑꯁꯦꯡꯕꯔꯣ ꯈꯨꯔꯥ ꯑꯗꯣ ꯈꯨꯔꯥꯅ ꯃꯈꯣꯏꯒꯤ ꯃꯔꯝꯗ ꯑꯁꯨꯛ ꯈꯪꯂꯤꯕ ꯑꯁꯤꯅ ꯀꯝꯗꯧꯔꯤꯕꯖꯥꯠꯅꯣ ꯑꯗꯨꯕꯨꯗꯤ ꯅꯪ ꯈꯨꯔꯥꯗꯤ ꯃꯥꯏꯕ ꯁꯥꯕꯅꯤꯗꯅ ꯑꯗꯨꯁꯨ ꯑꯔꯥꯏꯕ ꯃꯥꯏꯕ ꯅꯠꯇꯦꯗ ꯑꯩꯕꯨ ꯇꯝꯕꯤꯔꯤꯕ ꯑꯣꯖꯥ ꯏꯕꯨꯡꯉꯣꯗꯣ ꯂꯥꯏ ꯐꯥꯕꯁꯤꯡ ꯌꯥꯝꯅ ꯈꯪꯅꯩ ꯑꯗꯨꯒꯤꯁꯨ ꯃꯊꯛꯇꯅꯦ 마수 라이 ꯐꯠꯇꯕ ꯐꯥꯕ ꯌꯥꯝꯅ ꯑꯣꯏꯖꯅꯤꯡꯕꯅꯤ ꯑꯗꯨꯕꯨ ꯑꯣꯏꯕꯗꯤ ꯉꯝꯈꯤꯗ꯭ꯔꯕ ꯑꯗꯨꯗꯤ ꯅꯨꯡꯉꯥꯏꯇꯦꯗ ꯑꯗꯨ ꯈꯨꯔꯥ ꯀꯔꯤꯒꯤꯅꯣ ꯀꯔꯤ ꯋꯥꯠꯄꯗꯒꯤ ꯑꯣꯏꯕ ꯉꯝꯗ꯭ꯔꯤꯕꯅꯣ 이보 ꯑꯋꯥꯠꯄ ꯑꯃ ꯂꯩꯕꯒꯤ ꯅꯠꯇꯦꯅꯦ ꯑꯗꯨꯗꯤ ꯀꯔꯤ ꯇꯧꯕꯒꯤꯅꯣ ꯍꯥꯏꯁꯤꯕꯣ ꯂꯥꯏ ꯐꯠꯇꯕ ꯐꯥꯕ ꯃꯤ ꯑꯃ ꯑꯣꯏꯕ ꯍꯥꯏꯕꯁꯦ ꯐꯅ ꯍꯩꯊꯣꯏ ꯁꯤꯡꯊꯣꯏꯕ ꯃꯇꯤꯛ ꯃꯌꯥꯏ ꯂꯩꯕ ꯈꯛꯇꯅꯤ ꯌꯥꯗ꯭ꯔꯤ ꯌꯥꯝꯅ ꯂꯨꯔꯤꯕꯗꯤ ꯂꯝꯆꯠ ꯁꯥꯖꯠ ꯁꯦꯡꯅ ꯆꯠꯄ ꯑꯃꯁꯨ ꯃꯊꯧ ꯇꯥꯔꯤꯕꯅꯤꯅꯦ ꯑꯩꯗꯤ ꯃꯇꯤꯛ ꯃꯌꯥꯏ ꯆꯦꯟꯕ ꯈꯛꯅ ꯌꯥꯕ꯭ꯔꯥ ꯍꯥꯏꯅ ꯈꯜꯂꯨꯔꯦ ꯑꯗꯨꯕꯨ ꯈꯨꯔꯥꯒꯤ ꯑꯣꯖꯥꯖꯨ ꯂꯝꯆꯠ ꯐꯖꯗꯕ ꯃꯤꯁꯛ ꯑꯃꯗꯤ ꯁꯣꯏꯗꯅ ꯑꯣꯏꯔꯝꯂꯅꯤ 이보 ꯅꯪꯅ ꯃꯔꯣꯜ ꯑꯃꯅꯦ ꯂꯝꯆꯠ ꯁꯥꯖꯠ ꯍꯥꯏꯁꯤꯗ ꯅꯪꯅ ꯈꯪꯗꯕ ꯑꯃ ꯂꯩꯔꯦ ꯌꯨꯝꯕꯥꯒꯤ ꯂꯝꯕꯤꯗ ꯈꯣꯡ ꯊꯥꯡꯖꯤꯜꯂꯨꯕ ꯃꯤ ꯑꯃꯠꯇ ꯂꯥꯏ ꯐꯠꯇꯕ ꯐꯥꯕ ꯑꯣꯏꯕ ꯌꯥꯗꯦ ꯃꯗꯨꯃꯗꯤ ꯑꯩꯗꯤ ꯂꯥꯏꯅ ꯆꯥꯟꯗꯅ ꯉꯥꯛꯂꯦ ꯑꯗꯨꯅꯗꯤ ꯑꯩꯁꯦ ꯂꯥꯏ ꯐꯠꯇꯕ ꯐꯥꯕ ꯑꯣꯏꯕ ꯌꯥꯕꯒꯤ ꯑꯣꯏꯊꯣꯛꯄ ꯈꯨꯗꯣꯡꯆꯥꯕ ꯈꯔꯗꯤ ꯂꯩꯔꯤ ꯍꯥꯏꯕꯅꯤꯅꯦ ꯃꯁꯤꯗꯤꯕ ꯌꯦꯟ ꯀꯣꯛꯄ ꯃꯃꯤꯠ ꯎꯏꯁꯤꯟꯗꯨꯅ ꯂꯩꯔꯝꯕ ꯑꯗꯨ ꯇꯞꯅ ꯑꯃꯨꯛ ꯄꯥꯡꯂꯛꯂꯒ ꯍꯩ ꯍꯤꯔꯝ ꯑꯁꯤꯗ ꯅꯁꯥꯅꯁꯨ ꯄꯥꯝꯖꯕ ꯍꯥꯏꯗꯨ ꯑꯣꯏꯔꯕꯅꯤꯅ ꯑꯩꯒꯤ ꯑꯆꯥꯟꯕ ꯁꯦꯕꯣꯛ ꯑꯣꯏꯕ ꯉꯝꯖꯕ ꯉꯝꯖꯗꯕ ꯍꯥꯏꯗꯣ ꯆꯥꯡꯌꯦꯡ ꯑꯁꯤꯅ ꯂꯦꯞꯆꯔꯣ ꯅꯣꯡꯗꯣꯜ ꯁꯣꯔꯥꯜ ꯀꯣꯏꯔꯦꯜ ꯑꯇꯤꯡꯒ ꯀꯣꯛꯂꯦꯟ ꯄꯣꯛꯀꯨ ꯃꯔꯨ ꯍꯨꯟꯕ ꯍꯨꯟꯊꯔꯦ ꯃꯩꯔꯤꯛꯄ ꯃꯩꯗꯒꯤ ꯏꯁꯤꯡꯗ ꯅꯨꯡꯁꯤꯠꯇꯒꯤ ꯊꯋꯥꯏ ꯃꯤꯔꯦꯜ ꯑꯆꯪꯕꯅ ꯅꯨꯡꯁꯤꯠ ꯑꯣꯏ ꯍꯨꯝꯗꯣꯛꯂꯨ ꯆꯤꯡꯖꯥꯎꯔꯦꯜ ꯆꯤꯡꯐꯨꯛꯂꯨ ꯀꯔꯣꯝꯗꯒꯤꯅ ꯏꯈꯪ ꯈꯪꯍꯧꯗꯅ ꯃꯥꯏꯕ ꯃꯅꯤ ꯆꯧꯕꯒ ꯌꯥꯏꯈꯣꯝꯕꯒꯅ ꯂꯩꯔꯤꯕ ꯑꯗꯣꯝꯗ ꯑꯀꯟꯕ ꯏꯔꯩ ꯄꯨꯕ ꯅꯨꯡꯁꯤꯠ ꯑꯃ ꯁꯥꯍꯨꯝ ꯀꯟꯅ ꯁꯤꯠꯆꯜꯂꯛꯂꯝꯃꯤ ꯀꯔꯤ ꯃꯇꯧꯅꯣ ꯑꯁꯨꯛ ꯀꯟꯕ ꯏꯔꯩꯗꯤ ꯏꯃꯥꯅ ꯄꯣꯛꯄꯗꯒꯤ ꯑꯃꯨꯛꯇꯁꯨ ꯊꯦꯡꯅꯗ꯭ꯔꯤ ꯈꯨꯔꯥ ꯑꯁꯤꯗ ꯅꯨꯡꯖꯥꯎ ꯑꯃ ꯂꯩꯔꯤꯕ ꯑꯁꯤꯒꯤ ꯃꯔꯝꯗ ꯉꯥꯏꯍꯥꯛ ꯆꯪꯁꯤꯟꯗꯨꯅ ꯈꯥꯡꯗ꯭ꯔꯗꯤ ꯌꯥꯒꯗꯕ ꯃꯥꯟꯗꯦ ꯈꯨꯔꯥ 이보 ꯅꯪ ꯈꯨꯔꯥꯗꯤ ꯏꯪꯕꯅꯕꯨ ꯃꯁꯤ ꯂꯦꯡꯕ ꯉꯝꯗ꯭ꯔꯦꯅꯦ ꯀꯔꯥꯏ ꯈꯨꯔꯥꯒꯤ ꯈꯨꯠꯇꯣ ꯅꯆꯥꯗ ꯄꯤꯔꯣ ꯑꯩꯒ ꯁꯝꯂꯒ ꯆꯠꯁꯤ ꯈꯨꯔꯥ 이봉호 ꯈꯣꯝꯕ ꯇꯞꯅ ꯇꯧꯀꯣ ꯈꯨꯔꯥ ꯅꯨꯡꯖꯥꯎꯁꯤꯒꯤ ꯃꯔꯝꯗ ꯉꯥꯏꯍꯥꯛ ꯊꯣꯛꯈꯤꯁꯤ ꯅꯪ ꯈꯨꯔꯥ ꯋꯥ ꯍꯥꯏꯒꯦ ꯑꯩꯗꯤ ꯃꯁꯤꯗꯒꯤ ꯂꯦꯡꯕ ꯉꯝꯒꯗꯧꯕ ꯃꯥꯟꯗ꯭ꯔꯦꯕꯨ ꯊꯤꯟꯊꯔꯕꯗꯤ ꯁꯣꯝꯗ ꯌꯥꯏꯃꯗꯣ ꯐꯤꯕꯝ ꯑꯃ ꯇꯥꯔꯝꯂꯔꯣꯏ ꯑꯗꯨꯅ ꯅꯪ ꯑꯩ ꯌꯥꯎꯗꯅ ꯅꯇꯣꯝꯇ ꯌꯧꯅꯕ ꯀꯥꯔꯣ ꯑꯗꯨ ꯈꯨꯔꯥ ꯌꯥꯎꯗ꯭ꯔꯕꯗꯤ ꯃꯈꯣꯏꯅ ꯑꯩꯕꯨ ꯆꯪꯍꯟꯒꯗ꯭ꯔꯅꯦ ꯁꯦ ꯅꯪꯅ ꯍꯦꯛꯂꯛꯄ ꯂꯩꯁꯤꯗꯤ ꯄꯥꯏꯈꯣ ꯑꯁꯤ ꯌꯥꯎꯔꯕꯗꯤ ꯃꯣꯏꯅ ꯁꯣꯏꯗꯅ ꯅꯪꯕꯨ ꯆꯪꯍꯟꯒꯅꯤ ꯑꯗꯨꯒ ꯅꯪꯅ ꯍꯥꯏꯅꯤꯡꯕ ꯄꯨꯝꯕꯗꯣ ꯂꯣꯏꯅ ꯍꯥꯏꯔꯣ ꯑꯗꯨꯗꯤ ꯈꯨꯔꯥ ꯋꯥꯔꯕꯁꯨ ꯋꯥꯅ ꯃꯐꯝ ꯑꯁꯤꯗ ꯂꯦꯡꯗꯅ ꯂꯩꯕꯤꯗꯨꯅ ꯅꯆꯥꯕꯨ ꯂꯥꯛꯄ ꯐꯥꯎꯕꯗꯪꯗꯤ ꯉꯥꯏꯕꯤꯔꯝꯃꯨꯀꯣ ꯈꯨꯔꯥ ꯆꯠꯂꯣ ꯊꯨꯅ ꯆꯠꯂꯣ ꯑꯩ ꯀꯨꯏꯅ ꯈꯥꯡꯗꯨꯅ ꯂꯩꯕ ꯉꯝꯒꯅꯤ ꯊꯥꯖꯗ꯭ꯔꯦ ꯈꯨꯔꯥ ꯅꯆꯥ ꯊꯨꯅ ꯈꯣꯡꯁꯥꯟꯖꯔꯒꯦ ꯑꯁꯤ ꯍꯥꯏꯔꯝꯂꯒ ꯑꯍꯜ ꯑꯗꯨ ꯃꯐꯝ ꯑꯗꯨꯗ ꯊꯝꯂꯝꯂꯒ ꯃꯇꯥꯎꯒꯤꯗꯃꯛꯇ ꯈꯜꯂꯒ ꯑꯀꯟꯕ ꯅꯨꯡꯁꯤꯠ ꯑꯗꯨꯕꯨ ꯃꯥꯌꯣꯛꯅꯅ ꯆꯤꯡ ꯑꯗꯨꯒꯤ ꯃꯇꯣꯟ ꯇꯝꯅ ꯀꯥꯈꯠꯄ ꯍꯧꯈꯤꯔꯝꯃꯤ ꯃꯥꯅ ꯍꯦꯛ ꯈꯔ ꯆꯠꯈꯤꯕꯒ ꯏꯔꯩ ꯄꯨꯕ ꯅꯨꯡꯁꯤꯠ ꯑꯗꯨꯁꯨ ꯆꯞ ꯂꯦꯞꯈꯤꯔꯝꯃꯤ ꯇꯧꯔꯤꯕ ꯃꯇꯧ ꯑꯗꯨꯗ ꯃꯥꯏꯕ ꯃꯅꯤ ꯆꯧꯕ ꯑꯗꯨꯗꯤ ꯏꯉꯛ ꯉꯛꯅ ꯀꯔꯤ ꯃꯇꯧꯅꯣ ꯍꯧꯖꯤꯛꯇ ꯑꯗꯨꯛ ꯀꯟꯅ ꯃꯤꯠ ꯃꯥꯏ ꯄꯥꯡꯕ ꯉꯝꯗ ꯁꯤꯠꯂꯝꯕ ꯏꯔꯩ ꯄꯨꯕ ꯅꯨꯡꯁꯤꯠ ꯑꯗꯨꯅ ꯀꯔꯣꯝ ꯆꯠꯈ꯭ꯔꯕ ꯌꯥꯏꯈꯣꯝꯕ ꯅꯣꯡꯂꯩ ꯅꯨꯡꯁꯤꯠ ꯑꯗꯨ ꯅꯝꯈꯥꯏꯔꯒ ꯉꯝꯅꯕ ꯆꯠꯄꯅ ꯃꯁꯥꯗꯨ ꯋꯥꯕꯅ ꯐꯦ ꯂꯧꯔꯝꯃꯤ
하이, 징돌 ꯑꯗꯨꯅ ꯌꯧꯒꯗꯕ ꯀꯌꯥꯝ ꯋꯥꯠꯂꯤꯕꯖꯥꯠꯅꯣ? ꯀꯥꯔꯒ ꯁꯨꯝ ꯋꯥꯡꯈꯠꯂꯛꯄ ꯆꯤꯡ ꯑꯁꯤꯕꯨ ꯀꯔꯝꯕ ꯃꯈꯜꯒꯤ ꯆꯤꯡꯅꯣ ꯈꯪꯗ꯭ꯔꯦꯅꯦ. ꯑꯩꯕꯨ ꯈꯣꯡ ꯑꯁꯤ ꯊꯥꯡꯕꯒ ꯑꯃꯠꯇ ꯊꯣꯛꯇ꯭ꯔꯦ. ꯃꯔꯨꯝ ꯑꯃꯗ ꯉꯥꯏꯍꯥꯛꯇ ꯄꯣꯊꯥꯕꯅ ꯐꯒꯅꯤ. ꯅꯠꯇ꯭ꯔꯕꯗꯤ ꯏꯁꯥꯁꯦ ꯆꯣꯛꯊꯗꯨꯅ. ꯋꯥ ꯑꯗꯨ ꯍꯥꯏꯕ ꯂꯣꯏꯐꯥꯠꯇ꯭ꯔꯤꯉꯩ ꯑꯩꯈꯣꯝꯕꯗꯨ ꯋꯥꯃꯜꯂꯛꯇꯨꯅ ꯃꯈꯣꯡ ꯑꯗꯨ ꯊꯥꯡꯕ ꯊꯣꯛꯇ ꯂꯩꯃꯥꯏꯗ ꯕꯣꯝ ꯂꯥꯎꯅ ꯇꯨꯊꯔꯝꯃꯤ. ꯑꯩ ꯇꯨꯃꯤꯟꯅ ꯂꯩꯊꯣꯛꯄ ꯌꯥꯗꯦ. ꯏꯇꯥꯎ ꯌꯥꯏꯃꯗꯨ ꯀꯝꯗꯧꯔꯝꯒꯅꯤ? ꯑꯩ ꯆꯤꯡ ꯑꯁꯤꯕꯨ ꯀꯥꯗꯕ ꯌꯥꯗꯦ. ꯑꯁꯤ ꯍꯥꯏꯅ ꯃꯁꯥ ꯑꯗꯨ ꯉꯝꯕꯣꯏ ꯉꯝꯗꯕꯣꯏ ꯍꯧꯒꯠ ꯀꯥꯡꯈꯠꯄ ꯉꯝꯗ ꯁꯤꯠꯇꯅ ꯆꯠꯂꯝꯃꯤ. ꯑꯁꯣꯝꯗꯅ ꯌꯦꯡꯀꯣꯛꯄꯅ ꯃꯃꯤꯠ ꯎꯏꯁꯤꯟꯗꯨꯅ ꯌꯦꯡꯕꯗ ꯌꯥꯏꯈꯣꯝꯕꯅ ꯋꯥꯔꯁꯨ ꯋꯥꯅ ꯍꯟꯕ ꯂꯩꯇꯅ ꯆꯤꯡꯗꯣꯜ ꯇꯝꯅ ꯁꯤꯠꯂꯒ ꯀꯥꯔꯛꯂꯤꯕꯗꯨ ꯎꯕꯗ ꯇꯞꯅ ꯃꯃꯤꯠ ꯄꯥꯡꯂꯗꯨꯅ ꯃꯔꯤꯡ ꯖꯦꯜꯗꯤ ꯐꯅ ꯈꯥꯔꯤꯅꯤ. ꯃꯁꯥꯗꯒꯤ ꯑꯅꯛꯄ ꯃꯤꯅꯁꯨ ꯍꯦꯟꯅ ꯂꯨꯝꯅ ꯈꯟꯖꯩꯅꯤ. ꯈꯨꯗꯣꯡ ꯊꯤꯕꯗ ꯃꯃꯥꯏ ꯂꯩꯗꯨꯅ ꯆꯦꯟꯗꯕ ꯑꯁꯤꯃꯒꯤꯗꯤ ꯃꯥꯕꯨ ꯁꯦꯕꯣꯛ ꯑꯣꯏꯅ ꯂꯧꯁꯤꯟꯕ ꯌꯥꯔꯦ. ꯃꯕꯨꯛꯆꯦꯜ ꯆꯥꯎꯕ ꯑꯁꯤꯒꯤꯁꯨ ꯌꯥꯔꯦ. ꯑꯗꯨꯃꯛꯄꯨ ꯑꯅꯛꯄ ꯃꯤꯒꯤ ꯃꯔꯤ ꯑꯁꯤꯃꯗꯤ ꯃꯃꯥꯡꯗ ꯊꯣꯛꯈꯤꯕ ꯑꯗꯨꯒꯤ ꯈꯜꯂꯒ ꯋꯥ ꯑꯗꯨ ꯃꯈꯥ ꯇꯥꯗ ꯌꯦꯡꯀꯨꯞꯄ ꯉꯥꯏꯍꯥꯛ ꯈꯟꯖꯥꯟꯅꯗꯨꯅ ꯂꯩꯔꯝꯃꯤ. ꯌꯥꯏꯈꯣꯝꯕꯗꯨ ꯑꯁꯨꯝ ꯁꯤꯠꯂꯒ ꯂꯥꯛꯄꯅ ꯆꯤꯡ ꯑꯗꯨꯒꯤ ꯃꯇꯣꯟꯗ ꯂꯩꯔꯤꯕ ꯁꯪ ꯑꯗꯨꯒꯤ ꯁꯅꯊꯣꯡ ꯃꯄꯥꯟ ꯌꯧꯔꯛꯂꯝꯃꯤ. ꯃꯇꯝ ꯑꯗꯨꯗ ꯌꯥꯏꯈꯣꯝꯕ ꯃꯁꯥꯗꯨ ꯅꯦ ꯇꯥꯕꯒꯤ ꯁꯣꯔ ꯑꯃꯨꯛꯇꯪ ꯍꯣꯜꯂꯒ ꯌꯥꯝꯅ ꯋꯥꯅ ꯌꯧꯗꯤ ꯌꯧꯔꯦꯗꯅ. 이봉아, 머품 시대디 깜다우나. ꯇꯥꯗ ꯍꯥꯏꯒꯗ꯭ꯔꯥ? ꯂꯥꯏ ꯐꯠꯇꯕ ꯐꯥꯕ ꯑꯍꯩꯕ ꯃꯤꯁꯛ ꯑꯗꯣ ꯃꯍꯥꯛꯄꯨ ꯑꯃꯨꯛꯇ ꯎꯅꯖꯒꯦꯕ. 이봉아, 머품 시대 ꯑꯇꯩ ꯃꯐꯝꯒꯨꯝ ꯎꯅꯅꯤꯡꯉꯤ ꯍꯥꯏꯅ ꯎꯅꯕ ꯌꯥꯕ ꯅꯠꯇꯦꯅꯦ. ꯑꯗꯨ ꯅꯁꯥꯗꯣ ꯌꯥꯝꯅ ꯋꯥꯅ ꯎꯔꯦ. ꯑꯁꯨꯝ ꯁꯪꯇꯞ ꯑꯁꯤꯗ ꯆꯪꯁꯤ. ꯏꯌꯥꯝꯕ ꯁꯝꯒꯦ. ꯌꯥꯏꯈꯣꯝꯕ ꯐꯤꯗꯤ ꯌꯦꯞꯁꯜꯂꯤꯕ ꯂꯩ ꯑꯗꯨ ꯎꯠꯂꯒ ꯁꯦ, ꯑꯁꯤ ꯌꯥꯎꯔꯗꯤ ꯎꯅꯕ ꯌꯥꯒꯗ꯭ꯔꯥ? 야니. ꯑꯗꯨ ꯑꯁꯤꯗ ꯁꯪꯇꯞꯁꯤꯗ ꯍꯥꯟꯅ ꯄꯣꯊꯥꯔꯝꯃꯨ. ꯑꯩ ꯑꯉꯝꯕꯁꯤꯡꯗꯣ ꯄꯥꯎ ꯍꯥꯏꯔꯨꯒꯦ. ꯐꯒꯅꯤ ꯏꯌꯥꯝꯕ. ꯁꯦ. 이싱세 머시 하나 탁살로. 아두고 시드 닌티는 펄로. 아이 뭐 하이르게고. ꯀꯨꯏꯗꯦ ꯊꯣꯡꯉꯥꯛꯄ ꯑꯗꯨ ꯇꯥ ꯆꯦꯟꯁꯤꯟꯈ꯭ꯔꯒ ꯂꯨꯈꯣꯏꯒꯤ ꯌꯥꯊꯪ ꯐꯪꯂꯕꯗ ꯑꯃꯨꯛ ꯇꯥ ꯅꯨꯄꯥ ꯑꯃꯒ ꯂꯣꯏꯅꯅ ꯆꯦꯟꯊꯣꯔꯛꯂꯒ 이붕어 안가마 막곡니 하리. 짱오 하이리. 쎄. 이붕어 아시가 장민으로 온다. 이한번은 마ting pangbibagidamak nanaw yamna 타gat자리. 야래. 짱오. 샤녹돈, 낭부는 파마사 시보 낭기 세보 오이는 럭실하게 갈라브로. ꯌꯥꯝꯕꯨꯡ ꯃꯇꯝ ꯈꯔꯗꯤ ꯇꯥꯛꯄꯤ ꯇꯝꯕꯤ ꯇꯧꯈꯤꯒꯦ. ꯃꯗꯨꯗ ꯀꯔꯤꯒꯨꯝꯕ ꯁꯦꯝꯕ ꯊꯣꯛꯇꯧꯕ ꯑꯣꯏꯔꯕꯗꯤ ꯁꯤꯕꯣꯛ ꯑꯣꯏꯅ ꯑꯗꯨꯝ ꯂꯧꯁꯤꯜꯂꯒꯦ ꯈꯜꯂꯤ. ꯐꯔꯦ. 이나오나 러럭ꯄ 피랩 쿠디막 나야마나 아드막 립까니 하이바 아시마디 까오거나. ꯌꯦꯡꯀꯣꯛꯄ ꯃꯌꯥꯝꯕꯨꯡꯒꯤ ꯋꯥꯗꯨꯗ ꯋꯥꯗꯤ ꯍꯥꯏꯗꯦ ꯉꯥꯏꯍꯥꯛ ꯌꯦꯡꯗꯨꯅ ꯂꯩꯔꯝꯃꯤ. ꯇꯁꯦꯡꯅ ꯌꯦꯡꯀꯣꯛꯄꯒ ꯂꯨꯈꯣꯏꯒꯁꯤ ꯍꯦꯛ ꯄꯣꯛꯃꯤꯟꯅꯕꯗꯤ ꯅꯠꯇꯦ. ꯑꯗꯨꯕꯨ ꯆꯍꯤ ꯀꯌꯥ ꯃꯈꯣꯏꯒꯤ ꯁꯤꯟꯇꯥꯛ ꯄꯨꯔꯦꯜ ꯑꯗꯨꯒꯤ ꯃꯤꯠꯌꯦꯡꯈꯥꯗ ꯃꯆꯤꯟ ꯃꯅꯥꯎ ꯑꯣꯏꯅ ꯑꯁꯨꯝ ꯂꯣꯏꯅꯔꯛꯄꯗꯒꯤ ꯆꯍꯤ ꯂꯤꯁꯤꯡ ꯀꯌꯥ ꯃꯆꯤꯟ ꯃꯅꯥꯎ ꯑꯣꯏꯅ ꯑꯋꯥ ꯅꯨꯡꯉꯥꯏ ꯀꯌꯥ ꯂꯣꯏꯅꯔꯛꯄꯗꯒꯤ ꯍꯦꯛ ꯄꯣꯛꯃꯤꯟꯅꯕ ꯃꯆꯤꯟ ꯃꯅꯥꯎꯗꯒꯤ ꯍꯦꯟꯅ ꯅꯨꯡꯁꯤ ꯆꯥꯟꯅꯅ ꯂꯣꯏꯅꯔꯛꯄꯅꯤ. ꯑꯁꯨꯝꯅ ꯃꯆꯤꯟ ꯃꯅꯥꯎ ꯑꯅꯤꯗꯨ ꯍꯥꯏꯐꯦꯠ ꯌꯦꯡꯅꯗꯨꯅ ꯂꯩꯔꯤꯉꯩꯗ ꯁꯪ ꯄꯥꯟꯅꯕ ꯑꯗꯨꯅ ꯇꯍꯥ ꯆꯦꯟꯁꯤꯜꯂꯛꯇꯨꯅ angamba nupa masa adu mayai ka da lehore. Pare, 닝티지나 파말라모. 아이코시 락락해. Phani angamba. 샤녹돈, 토글라시네. ꯌꯥꯝꯕꯨꯡꯅ ꯃꯥꯡ ꯊꯥꯕꯤꯔꯣ. ꯅꯅꯥꯎꯇꯨꯡ ꯏꯟꯖꯔꯛꯀꯦ. ꯂꯩꯃ ꯌꯥꯏꯈꯣꯝꯕ ꯍꯣꯏꯅ ꯍꯜꯂꯛꯄ ꯀꯧꯕ ꯂꯩꯇꯕ ꯑꯗꯨꯗ ꯄꯥꯈꯠꯄ ꯄꯣꯛꯂꯝ. ꯑꯗꯨꯅ ꯈꯣꯟꯊꯣꯡ ꯑꯗꯣꯝꯗ ꯆꯦꯞꯊ ꯌꯦꯡꯂꯒ 이붕우 야이콤바 호이두부. ꯀꯩꯗꯧꯔꯕ ꯖꯥꯠꯅꯣꯅꯦ? ꯐꯠꯇ ꯅꯨꯡꯗꯒ ꯊꯣꯛꯂꯕ ꯖꯥꯠꯂꯅꯦ?
ꯃꯃꯥ ꯁꯥꯕꯤ ꯑꯃꯣꯠꯄꯤ ꯃꯆꯥ ꯅꯨꯡꯁꯤꯕꯒꯁꯨ ꯁꯥꯔꯤꯅꯦ 이마기 ꯏꯕꯨꯡꯉꯣ ꯅꯪꯕꯨ ꯀꯔꯝ ꯀꯥꯟꯗ ꯋꯥꯈꯟ ꯇꯥꯗꯣꯏꯕꯅꯣ ꯅꯪꯒꯤꯗꯃꯛꯇꯅꯤ ꯅꯪꯒꯤꯅꯤ ꯃꯨꯁꯤ ꯀꯟꯅꯕꯅꯤ ꯍꯥꯏꯗꯨꯅꯅꯦ ꯅꯇꯥꯎ ꯑꯁꯤꯅ ꯑꯁꯤ ꯂꯩꯕꯥꯛ ꯇꯝꯅ ꯊꯋꯥꯏ ꯈꯨꯕꯥꯛꯇ ꯍꯥꯞꯇꯨꯅ ꯍꯣꯠꯅꯔꯤꯕꯁꯦ ꯅꯪꯅꯗꯤ ꯈꯪꯕ ꯅꯠꯇꯦꯀꯣ 이마기 이붕어 낭부 아무때디 와칸 다루 그이더부게 와칼 asuk tarib aibo wakal taw haine nang ngawre asi haine makut ani do kuba khuraga harauna mamada nukshilami leimudi masage dugum laba matawoduda thamoi kaiba haibido oirami 하윤 파마사 낭나 파마시다 락리바 까리 마람기노 angamba hoidagi mating amata nijage haiduna lakjaribe니 하요 징나 발레트나 까리 마팅 하이바도 낭이 까리 아닝 아파마 레이바기노 하이바도 하윤 angamba nanai egi yamna luna tinajaba itaw hamakak leijabani mahaktu jingda singjan machatpada ngawna phaina ana layong khangdana leire ihe अतुदी माइबा माइबी तानद्रो तानजे अदुबो अमाइबना लाहिंग बंगमदबदगे अंगम्बा होइदा अमुक्ता खुद थाबियो हाइदुना हाइजब लाक्चरिबन नुंगाइदा नुपा मसा नंगी यावा कोनफम ताबदे अदुबने अइखोइदी ताइबंग ओइना कना अमना हाइरगे हेक्ता चटकदब नतेने मधुसु खंगजे मधुमकना अममलो खाइबा ताइबंग मिरम लेनगा सिलमदंगा ताइनाबा अदुदा हौबा सिंगे लेरंग अदुबु वान हेक्चेरुरगा मफम मसिदा लाक्चरिबनी नंगना अदुमना हाइरबनिना करी मतिक लेबा सिंगे लदुबु इफमदा उट्लो ननाइ सोइदन उच्चगे असी हाइरगा याखोंबा फिजिदे येबलिबा लई अदुबु लुखोइगी मफमदा खुसिनरमे लुखोइसु लई अदुबु येंगना नोमी तौरदना नुपा मचा लैसे नंगना तसेंगनदी हेक्लोबनिको अतोपा कनामन हेक्पदि नतेको नसदे ननाइ आइने हेक्चबनी येखोंबगे वाद ताबदा लुखोइ वादे हाइदा येंकोकपदा हाइपेतमक येंगलमे मतमदुदे येंकोकपसु तपना खौदेमलगा नुपा मचा नंग हारी वफम अदु याव हारबदी अखोइन हाय वफम अमसु नंग याब ताबन चिंगनबा लैतना ताकपियुदो ननाउना सोइदना याजगनी वफम अदु आइन करिनु हाइन हाइब फाव हाइद्रि नंग हान याब ngami हाइसना कमदौरिबनो angamba wangang kamjau khuli haidina naibo ngakpiyo nanai ehakti aigi sanasaba itawu kan mangamgani hairabadi thawai asi tharaba phawbada akiba amatta lejeroi अदुदि नंगी थवाई पियो हायरसु नंग सोइदना पिबा ngamladra ngamjagani सोइदरे ngamjagani येंकोकपा येखोंबना खोंफम चेना लेपा मतौदुदा तपना सोर सांगना होंथारगा नंगी थवाई दुदि अखोइना थोइना मथौ तादे अदुदि angamba hoina pamliba asibo नंगना आइगी अचामना सेबो ओइबा angamba madudi nanai aigisu apambani नंगना खल्लिबो अइना ओइजरो हारगा हेक्ता ओइदवो मालुरबो खंगदि हाइबगी मतौगुम येखोंबा वादि हाइदा तपना मंगक्तमक हाइरमे चांगयेंग मखल कया महाना येंखिदौरिबनी अदुगा मो सादा लानगी माही खुसु खलाइगी लैवा तिनवागी अराइबा मति नतेको वखल लुमुन खल्लो angamba na buhitawo phanbiba ngamlabadi nanai ai pumnamak thengnaba ngamjagani पारे अदुदि हौजिमक नताव अदुगी मना खोंदोइ होलसे आई फक अपाइबि हौजिमक मालेम कइदा कुमनसे येंकोकपन हेक कौबगा फक अपाइबिदसु थुनमक पाइरगलमी येंकोकपा
ꯐꯛ ꯑꯗꯨꯗ ꯈꯣꯡꯂꯩꯇꯨꯅ ꯀꯥꯈꯠꯂꯝꯃꯤ ꯃꯇꯝꯗꯨꯗ ꯌꯥꯏꯈꯣꯝꯕꯗꯤ ꯇꯤꯡꯉꯛ ꯇꯤꯡꯉꯛ ꯌꯦꯡꯂꯗꯨꯅ ꯇꯍꯥ ꯇꯍꯥ ꯍꯩ 이봉어 ꯀꯔꯤ ꯌꯦꯡꯗꯨꯅ ꯂꯩꯔꯤꯕꯅꯣ ꯀꯥꯈꯠꯂꯛꯑꯣꯅꯦ ꯅꯇꯥꯎꯗꯒꯤ ꯃꯅꯥꯛ ꯃꯤꯠꯅ ꯀꯨꯞꯄꯗ ꯌꯧꯔꯗꯕꯅꯤꯅꯦ ꯍꯣꯏ ꯑꯗꯣ ꯑꯉꯝꯕ ꯆꯤꯡꯌꯥꯏꯗ ꯑꯩꯒ ꯂꯥꯛꯃꯤꯟꯅꯕ ꯈꯨꯔꯥ ꯑꯃ ꯂꯩꯍꯧꯔꯤ ꯃꯥꯗꯤ ꯀꯝꯗꯧꯕ ꯑꯩꯈꯣꯏꯅ ꯀꯨꯝꯊꯈꯤꯕꯗ ꯑꯗꯨꯃꯛ ꯄꯨꯃꯤꯟꯅꯈ꯭ꯔꯁꯤ ꯌꯦꯟ ꯀꯣꯛꯄꯅ ꯌꯥꯏꯃꯒꯤ ꯈꯨꯗꯥꯡ ꯃꯤꯍꯨꯜ ꯑꯗꯨ ꯄꯥꯏꯔꯗꯨꯅ ꯉꯥꯏꯍꯥꯛ ꯃꯃꯥꯏ ꯃꯃꯤꯠ ꯑꯗꯨ ꯎꯏꯁꯤꯜꯂꯗꯨꯅ ꯀꯨꯞꯅ ꯌꯦꯡꯂꯝꯃꯤ ꯑꯗꯨꯒ ꯇꯞꯅ ꯃꯃꯤꯠꯇꯨ ꯄꯥꯡꯂꯛꯂꯝꯃꯤ ꯃꯥꯅ ꯃꯃꯤꯠ ꯍꯦꯛ ꯄꯥꯡꯂꯛꯄꯒ ꯌꯥꯏꯈꯣꯝꯕꯗꯨ ꯉꯥꯏꯉꯝꯗꯅ ꯑꯉꯝꯕ ꯏꯇꯥꯎꯒꯤꯁꯤꯕꯨ ꯁꯣꯔꯦꯟ ꯑꯣꯛꯅꯕꯅꯤ ꯑꯗꯨꯗꯤ ꯀꯔꯤ ꯂꯥꯏꯊꯧꯗꯤ ꯇꯧꯒꯗꯒꯦ ꯂꯥꯏꯊꯧ ꯇꯧꯕ ꯌꯥꯈꯤꯔꯣꯏ ꯑꯉꯝꯕ ꯂꯥꯏꯊꯧ ꯇꯧꯕ ꯌꯥꯗ꯭ꯔꯕꯗꯤ ꯏꯆꯥꯁꯦ ꯑꯁꯨꯝꯅ ꯉꯥꯎꯅ ꯐꯩꯅ ꯂꯩꯔꯗ꯭ꯔꯥ 이베마 빠갓기노 답답하고니 그이슈 떠오르다 나사누 빠드 예리브 소렌시 하나 파드버디 거리임도 떠오르 야로 거리임도 빵톡부 야로 하이버니 ꯑꯉꯝꯕ ꯑꯗꯨ ꯐꯠꯇ꯭ꯔꯕ ꯂꯥꯏ ꯐꯠꯇꯕ ꯑꯗꯨꯕꯨ ꯀꯔꯝꯅ ꯀꯅꯥꯅ ꯐꯍꯟꯗꯣꯏꯅꯣꯅꯦ ꯑꯗꯨꯒꯤꯗꯤ ꯋꯥꯅꯤꯡꯉꯥꯏ ꯑꯣꯏꯗꯦꯗ ꯑꯩꯅ ꯂꯣꯏꯅ ꯇꯧꯒꯗꯕꯅꯤ ꯍꯌꯦꯡꯁꯤꯃꯗꯤ ꯅꯣꯏ ꯌꯨꯝ ꯑꯁꯤꯗ ꯀꯅꯥꯃꯠꯇ ꯂꯩꯔꯅꯨ ꯁꯨꯞꯅꯒꯤ ꯅꯆꯥꯅꯨꯄꯥ ꯑꯁꯤꯒ ꯅꯨꯄꯥ ꯃꯆꯥ ꯑꯁꯤꯒ ꯈꯛꯇ ꯂꯩꯔꯨ ꯑꯁꯤ ꯍꯥꯏꯅ ꯌꯥꯏꯈꯣꯝꯕꯗ ꯑꯣꯟꯁꯤꯜꯂꯒ ꯃꯈꯨꯠ ꯊꯤꯜꯂꯝꯃꯤ ꯂꯩꯃꯁꯨ ꯀꯅꯥꯗꯅꯣ ꯍꯥꯏꯅ ꯌꯦꯡꯊꯣꯔꯛꯄꯗ ꯌꯥꯏꯈꯣꯝꯕ ꯑꯣꯏꯔꯝꯕ ꯑꯗꯨꯗ ꯅꯦ ꯇꯥꯕꯒꯤ ꯁꯣꯔ ꯑꯃꯗꯤ ꯍꯣꯟꯗꯣꯛꯂꯝꯃꯤ ꯃꯊꯪꯒꯤ ꯅꯨꯃꯤꯗꯥꯡ ꯑꯍꯤꯡ ꯆꯕꯨꯛ ꯌꯧꯁꯤꯜꯂꯛꯄꯗꯅꯤ ꯌꯦꯡꯀꯣꯛꯄꯅ ꯌꯥꯏꯈꯣꯝꯕꯗ ꯑꯣꯟꯁꯤꯜꯂꯒ ꯅꯨꯄꯥ ꯃꯆꯥ ꯁꯦ 시기 타우리 있으나 따와 시기 마사시 쟤는 본실로 아두고 호렌 마나 타도고 하이럽소 타도고 봐야 되고 호이 angamba 가라이 로이르브라 로이저레 angamba 아두디 아이 소리엔나도 타도록나봐 라이와 손바 하오라게고 낭네 아시기 얌나 꼬실리버 무팜마시다 랭드나 레요 아시드기 hen도록 봐야 되고 이봉어 호이 angamba 파레 아두디 하오라게고 ꯑꯁꯤ ꯍꯥꯏꯔꯒ ꯌꯦꯡꯀꯣꯛꯄ ꯃꯃꯤꯠ ꯎꯏꯁꯤꯜꯂꯒ ꯃꯁꯤꯟꯗ ꯂꯩꯋꯥ ꯑꯀꯟꯕ ꯑꯃ ꯁꯣꯟꯕ ꯍꯧꯔꯛꯂꯝꯃꯤ ꯂꯩꯋꯥ ꯑꯗꯨꯒꯤ ꯃꯌꯥꯏꯅ ꯀꯥꯗꯨ ꯁꯤꯟꯕ ꯑꯁꯨꯝ ꯁꯟꯗꯣꯔꯛꯂꯕꯗ ꯌꯥꯏꯃꯒꯤ ꯃꯁꯥꯗ ꯁꯥꯊꯨꯞꯇꯨꯅ ꯂꯩꯔꯝꯕ ꯁꯣꯔꯦꯟ ꯑꯗꯨ ꯈꯥꯡꯕ ꯉꯝꯗ ꯂꯥꯎꯕ ꯈꯣꯡꯕ ꯉꯥꯡꯕ ꯍꯧꯔꯛꯂꯝꯃꯤ ꯑꯩ ꯄꯨꯂꯤꯁꯦ ꯊꯥꯗꯣꯛ ꯑꯩꯌꯥ ꯄꯨꯂꯤꯁꯦ ꯊꯥꯗꯣꯛ ꯍꯥꯏꯕꯅꯦ ꯌꯦꯡꯀꯣꯛꯄ ꯇꯥꯁꯤꯟꯅꯗ ꯑꯗꯨꯃꯛ ꯃꯆꯤꯟꯗ ꯂꯩꯋꯥ ꯁꯣꯟꯗꯨꯅ ꯂꯩꯔꯝꯃꯤ ꯌꯥꯏꯈꯣꯝꯕꯁꯨ ꯎꯄꯥꯏ ꯂꯩꯇ ꯃꯇꯥꯎꯗ ꯀꯤꯔꯨꯞ ꯌꯦꯡꯂꯒ ꯃꯃꯥꯏ ꯑꯃꯨꯛ ꯅꯣꯟꯊ ꯇꯧꯗꯨꯅ ꯂꯩꯔꯝꯃꯤ ꯐꯅ ꯂꯥꯎ ꯈꯣꯡꯗꯨꯅꯁꯨ ꯄꯨꯜꯂꯤꯕ ꯑꯗꯨ ꯊꯥꯗꯣꯛꯇ꯭ꯔꯕꯗ ꯁꯣꯔꯦꯟ ꯑꯗꯨ ꯇꯨꯃꯤꯟꯅ ꯂꯩꯁꯤꯟꯈꯤꯔꯝꯃꯤ ꯑꯗꯨꯒ ꯀꯩꯁꯨ ꯇꯧꯗꯕ ꯁꯥꯗꯨꯅ ꯌꯥꯏꯈꯣꯝꯕꯗ ꯑꯣꯟꯁꯤꯜꯂꯒ ꯌꯥꯝꯅ ꯋꯥꯅ ꯏꯇꯥꯎ ꯑꯩ ꯌꯥꯝꯅ ꯋꯥꯔꯦ ꯏꯇꯥꯎ ꯑꯩ ꯈꯣꯡ ꯈꯨꯠꯇ ꯄꯨꯜꯂꯤꯕꯁꯦ ꯑꯃꯨꯛꯇ ꯂꯧꯊꯣꯛ ꯏꯇꯥꯎ ꯁꯦꯕ ꯏꯇꯥꯎ ꯌꯥꯏꯈꯣꯝꯕ ꯌꯥꯏꯃꯅ ꯁꯤꯗꯁꯟꯅꯗꯨꯅ ꯋꯥ ꯍꯥꯏꯕ ꯑꯗꯨꯗ ꯇꯁꯦꯡꯅ ꯌꯦꯡꯀꯣꯛꯄꯅ ꯉꯁꯥꯏ ꯃꯈꯩ ꯍꯥꯏꯈꯤꯕ ꯑꯗꯨ ꯇꯁꯦꯡꯅ ꯀꯥꯎꯈꯤꯔꯝꯃꯤ ꯑꯗꯨꯒ ꯇꯞꯅ ꯃꯥꯅ ꯂꯩꯔꯤꯕ ꯃꯐꯝ ꯑꯗꯨꯗꯒꯤ ꯍꯧꯒꯠꯂꯛꯂꯒ ꯏꯇꯥꯎ ꯅꯇꯥꯎꯅ ꯁꯣꯏꯗꯅ ꯏꯇꯥꯎꯒꯤ ꯄꯨꯜꯂꯤꯕ ꯑꯗꯣ ꯂꯧꯊꯣꯛꯂꯒꯦ ꯑꯁꯤ ꯍꯥꯏꯔꯒ ꯃꯐꯝ ꯑꯗꯨꯗꯒꯤ ꯈꯣꯡꯂꯩ ꯊꯨꯅ ꯌꯥꯏꯃꯒꯤ ꯃꯅꯥꯛꯇ ꯆꯪꯁꯤꯟꯗꯨꯅ ꯃꯈꯨꯠ ꯄꯨꯜꯂꯤꯕꯗꯨ ꯍꯥꯟꯅ ꯂꯧꯊꯣꯛꯂꯝꯃꯤ ꯑꯗꯨꯒ ꯃꯈꯣꯡ ꯄꯨꯜꯂꯤꯕꯗꯨ ꯍꯦꯛ ꯂꯧꯊꯣꯛꯀꯦ ꯇꯧꯕꯒ ꯌꯥꯏꯃꯅ ꯃꯈꯧꯔꯤꯗꯨꯗ ꯈꯥꯡꯃꯦꯠ ꯃꯦꯠꯇꯨꯅ ꯑꯩꯒꯤ ꯃꯌꯥꯗ ꯊꯨꯔꯕ ꯇꯥꯏꯕꯪ ꯅꯪꯗꯤ ꯁꯤꯖꯕ ꯇꯥꯕꯅꯤꯅꯦ ꯅꯪꯅ ꯈꯜꯂꯤꯕꯣ ꯅꯪꯒꯤ ꯃꯤꯠꯃꯥꯡꯗ ꯂꯩꯔꯤꯕ ꯑꯩ ꯑꯁꯤ ꯅꯪꯒꯤ ꯅꯇꯥꯎꯅꯤ ꯁꯤꯅꯤꯅꯦ ꯃꯥꯗꯤ ꯑꯩꯅ ꯃꯤꯇ꯭ꯔꯪꯒꯤ ꯂꯥꯡ ꯑꯃꯗ ꯅꯥꯟꯊꯣꯛꯄ ꯉꯝꯗꯅ ꯂꯩꯍꯟꯈ꯭ꯔꯕꯅꯤ
Namang da letlib ay sidi. Asi hairaga pibam tiba kunok amada noklaga masakta yamna pibam sadaba tam tiba mira sara khangdaba saktam amada sum onthoroklami. Matam madada yaikhom nga sa yengkokpana magi lefamdagi hendokkanu matawna phana makhut makhong thado hairagasu thadokkanu hairakibado khangning ningsinglami. Makhut thadoklurabanina upai leita ngamda. Angamba! Somdi yengkokpasu mamit usilaga laiwa solbasu tawriba pumba adudi loina taribani. Adumakpo laiwa soliba adu loshandana marakta lepa yadabana mahak adumak sonaduna leirami. Matam madada lai phattaba sorena dusu yaikhomba amada yengkokpada karemnana. Aibu phajinnaba honaribado kanaroi arihembada tarani. Aduga tamma oiba apang manangdi minungsi sawa sadana migidamak wabibagi nasagi aroiba haibadusu oiranida. Yaikhomba soren aduna nganglibadu amata taramde. Madugi muhut makhawri metliba adubu thado o haina makhutna pangphuda phurami. Nakuti thado metliba nakut ase hai khawri dagi amta thado. Thadokba nangde mikup asida hatladabani. Wahaiduda yaikhomba adusu siningdabana masada lolamba matik mayai pumba phudoraktuna. Aibu hatkani kaina nangda hatlagena. Taibang mimana sukaraidagi asuk matik mayai. Nang hausikti nungaigadoraytana. Mingonda awaba piba nangda hatlagena. Kanglaba ha nang kanglaba. Asi hairaga yaikhombana yaimagi masada satuptuna lotliba soren adubu puthaba hauраklami. Soren adusu mafam marang khangdana phujilakpa aduda khangba ngamda peri tawdana. Ai lanjare matungda mohana mida awaba piraroi. Aibu mukta ngakpio. Ai lanjare ai yamna soikre. Matungda hek tawrabana. Aina kaidoge haibado yengona. Yaikhomba wa aduda yengkokpasu laiwa sona machin haipet chingdana nokhiram.